ꯉꯁꯤꯁꯨ ꯑꯅꯤꯔꯛꯁꯨꯕ ꯑꯣꯏꯅ ꯏꯝꯐꯥꯜ ꯒꯨꯋꯥꯍꯥꯇꯤ ꯕꯁ ꯁꯔꯚꯤꯁ ꯆꯠꯈ꯭ꯔꯦ, ꯔꯤꯖꯨꯝ ꯇꯧꯈ꯭ꯔꯦ꯫ ꯆꯥꯎꯔꯥꯛꯅ ꯄꯦꯁꯦꯟꯖꯔ 200ꯒꯤ ꯃꯊꯛꯇ ꯏꯝꯐꯥꯜꯗꯒꯤꯅ ꯒꯨꯋꯥꯍꯥꯇꯤ NH2 ꯐꯥꯎꯔꯒ ꯉꯁꯤꯁꯨ ꯕꯁ ꯃꯔꯤ ꯋꯤꯡꯒꯔ ꯇꯔꯨꯛ ISBT Khuman ꯂꯝꯄꯥꯛꯇꯒꯤ ꯂꯥꯝꯊꯥꯈ꯭ꯔꯦ꯫ ꯑꯩꯅ ꯁ꯭ꯋꯥꯏ ꯊꯝꯖꯅꯤꯡꯉꯤꯁꯤ, ꯁꯥꯟꯇꯤꯁꯤ ꯄꯨꯔꯛꯇꯕ ꯁꯨꯡꯌꯥ ꯌꯥꯗꯕ ꯄꯣꯠ ꯑꯃꯅꯤꯅ, ꯁꯥꯟꯇꯤ ꯂꯩꯔꯣꯏ ꯂꯩꯔꯣꯏꯅ ꯍꯥꯏꯕꯗꯨ ꯁꯨꯝ ꯂꯩꯖꯍꯧꯔꯁꯅꯨ꯫ ꯁꯥꯟꯇꯤ ꯑꯩꯈꯣꯏ ꯃꯌꯥꯝ ꯄꯨꯟꯅ ꯑꯩꯈꯣꯏꯒꯤ ꯁꯥꯟꯇꯤ ꯂꯝꯕꯤꯗ ꯆꯪꯁꯤꯜꯂꯁꯤ ꯍꯥꯏꯖꯔꯀꯥꯟꯗ꯫ ꯑꯃꯗꯤ ꯏꯕꯦꯟꯗꯧ ꯑꯅꯤꯒꯤ ꯈꯨꯌꯥꯈꯥꯗ ꯆꯪꯖꯔꯒ ꯉꯁꯤꯒꯤ ꯊꯧꯔꯝ ꯑꯁꯤꯕꯨ Functional President, the Honorable City Limited, Dr. Puneet Kumar Goyal, Yumnam Khemchand Singh. ꯏꯀꯥꯏ ꯈꯨꯝꯅꯖꯔꯕ ꯉꯁꯤꯒꯤ ꯇꯥꯋꯔ ꯁꯤꯗꯩꯁꯤꯗ ꯑꯩꯈꯣꯏꯅ ꯊꯤꯜꯂꯤꯕꯁꯤ꯫ Mechanized Rotary Parking, Nagamapal, a project under Smart Cities Mission. ꯊꯣꯏꯗꯣꯛ ꯍꯦꯟꯗꯣꯛꯅ ꯉꯁꯥꯏ ꯑꯩꯈꯣꯏ ꯀꯤꯅꯣꯠ ꯑꯦꯗ꯭ꯔꯦꯁ ꯄꯤꯔꯝꯕꯗ ꯂꯣꯏꯅ ꯁꯤꯒꯤ ꯃꯔꯝ ꯀꯔꯤ ꯀꯔꯤ ꯂꯣꯏꯅ ꯍꯥꯏꯔꯝꯃꯕꯅꯤꯅ ꯑꯩ ꯑꯗꯨꯝ ꯆꯠꯆꯔꯔꯣꯏ꯫ ꯏꯁꯝ ꯁꯝꯅ ꯉꯁꯥꯏ ꯑꯩꯈꯣꯏ ꯆꯤꯐ ꯁꯦꯀ꯭ꯔꯦꯇꯔꯤꯅ ꯍꯥꯏꯈꯤꯕꯗ ꯃꯁꯤ ꯃꯦꯟꯇꯦꯟ ꯇꯧꯍꯧꯕ, ꯒꯥꯔꯤ ꯊꯝꯅꯕ ꯍꯣꯠꯅꯕ, ꯑꯗꯒꯤ ꯑꯗꯨꯋꯥꯏꯗꯨꯗ ꯂꯣꯀꯦꯂꯤꯇꯤꯁꯤꯡꯅ, ꯕꯖꯥꯔ ꯀꯝꯃꯨꯅꯤꯇꯤꯅ ꯃꯇꯦꯡ ꯄꯥꯡꯕꯤꯌꯨ꯫ ꯃꯔꯝꯗꯤ ꯊꯝꯗꯧꯔꯤꯕ ꯒꯥꯔꯤꯗꯨ ꯗꯨꯀꯥꯟ ꯃꯃꯥꯡꯗ ꯁꯨꯝ ꯊꯝꯃꯒꯗꯤ ꯂꯝꯕꯤ ꯆꯤꯟꯕꯗꯨ ꯐꯔꯣꯏꯗꯕꯅꯤꯅ, ꯑꯁꯤꯒꯤ ꯁ꯭ꯃꯥꯔꯠ ꯁꯤꯇꯤꯅ ꯀꯩꯅꯣꯒꯤ ꯑꯩꯈꯣꯏꯒꯤ ꯗꯔꯀꯥꯔ ꯂꯩ ꯍꯥꯏꯅ ꯈꯜꯂꯒ ꯔꯣꯇꯔꯤ ꯄꯥꯔꯀꯤꯡ ꯑꯃ ꯂꯝꯗꯝ ꯑꯁꯤꯗ ꯂꯩꯔꯤꯁꯤ ꯑꯩꯈꯣꯏ ꯃꯌꯥꯝ ꯄꯨꯟꯅ ꯑꯩꯈꯣꯏꯒꯤ ꯁꯤꯖꯤꯟꯅꯕꯗ ꯃꯇꯦꯡ ꯄꯥꯡꯅꯔꯒꯗꯤ ꯂꯝꯕꯤꯗ ꯀꯟꯖꯦꯁꯇꯦꯠ ꯑꯣꯏꯔꯤꯕ ꯑꯩꯈꯣꯏꯒꯤ ꯂꯝꯕꯤ ꯆꯤꯟꯕ ꯈꯣꯠꯄ ꯃꯌꯥꯝ ꯊꯣꯛꯏꯗꯨ ꯈꯔ ꯍꯟꯊꯒꯅꯤ꯫ ꯁꯝꯅ ꯑꯩꯈꯣꯏ ꯃꯔꯨꯞ ꯖꯣꯏ ꯀꯤꯁꯟꯅꯁꯨ ꯊꯝꯕꯤꯔꯝꯃꯦ, ꯍꯥꯏꯗꯤ ꯁꯥꯟꯇꯤ ꯂꯩꯇꯕ ꯂꯩꯕꯥꯛ ꯑꯃꯠꯇ ꯆꯥꯎꯈꯠꯄꯗꯤ ꯀꯩꯁꯨ ꯌꯥꯔꯣꯏ꯫ ꯑꯗ ꯑꯩꯈꯣꯏꯒꯤꯁꯤ ꯂꯣꯏꯅꯃꯛꯇꯤ ꯅꯠꯆꯗꯦ꯫ ꯑꯩꯈꯣꯏꯒꯤ ꯃꯔꯛꯇ ꯑꯩꯈꯣꯏꯒꯤ ꯄ꯭ꯔꯖꯥꯒꯤ ꯄꯥꯔꯁꯦꯟꯇꯦꯖ ꯈꯔ ꯑꯃꯗꯤ ꯀꯨꯀꯤ ꯋꯥꯔꯤ ꯁꯥꯕ ꯆꯠꯂꯨꯁꯨ ꯍꯦꯛ ꯐꯦꯁꯕꯨꯛꯁꯤꯗ ꯆꯩꯕꯁꯤꯅ ꯑꯃꯨꯛꯇꯣꯏꯕ ꯀꯨꯀꯤ ꯋꯥꯔꯤ ꯁꯥꯕ ꯆꯠꯂꯦꯅ꯫ ꯋꯥꯔꯤ ꯁꯥꯗ꯭ꯔꯒꯗꯤ ꯀꯃꯥꯏꯅ ꯐꯥꯎꯕ ꯌꯥꯗꯣꯏꯅꯣꯕ? ꯋꯥꯔꯤꯗꯨ ꯁꯥꯟꯅꯔꯨꯔꯦ, ꯑꯩꯈꯣꯏ ꯀꯥꯎꯊꯣꯛꯅꯁꯤ, ꯈꯠꯅꯔꯒ ꯂꯩꯔꯗꯤ ꯅꯣꯏꯁꯨ ꯆꯥꯎꯈꯠꯂꯣꯏ, ꯑꯩꯈꯣꯏꯁꯨ ꯆꯥꯎꯈꯠꯂꯣꯏ ꯍꯥꯏꯅ ꯋꯥꯔꯤꯁꯦ ꯇꯞꯅ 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 ꯁꯥꯟꯅꯔꯀꯥꯟꯗ ꯂꯝꯕꯤꯁꯦ ꯐꯥꯎꯕ ꯉꯁꯤ ꯌꯥꯔꯛꯏꯅꯦꯕꯀꯣ꯫ ꯑꯗꯨꯅ ꯑꯩꯅ ꯊꯝꯖꯅꯤꯡꯉꯤꯁꯤ, ꯑꯩꯈꯣꯏ ꯄꯣꯖꯤꯇꯤꯚ ꯊꯤꯡꯀꯤꯡ, ꯍꯥꯏꯗꯤ ꯑꯐꯕ ꯇꯧꯔꯒꯗꯤ ꯐꯩ ꯍꯥꯏꯕ ꯉꯝꯕ, ꯑꯁꯣꯏꯕꯗꯨꯅ ꯁꯣꯏꯔꯦ ꯍꯥꯏꯕ ꯉꯝꯕ, ꯑꯅꯤꯃꯛ ꯍꯥꯏꯗꯤ ꯖꯖꯃꯦꯟ ꯇꯧꯔꯒ ꯆꯠꯇ꯭ꯔꯒꯗꯤ ꯑꯩꯈꯣꯏꯁꯦ ꯑꯩꯈꯣꯏꯒꯤ ꯅꯦꯒꯦꯇꯤꯞ ꯊꯤꯡꯀꯤꯡꯅ ꯍꯦꯜꯍꯜꯂꯒꯗꯤ ꯑꯩꯈꯣꯏ ꯁꯃꯥꯖꯁꯤ ꯑꯩꯈꯣꯏ ꯆꯥꯎꯈꯠꯄ ꯈꯔ ꯊꯤꯟꯒꯗ꯭ꯔꯥ ꯍꯥꯏꯅ ꯈꯜꯂꯤ꯫ ꯀꯨꯀꯤ ꯍ꯭ꯌꯨꯃꯦꯟ ꯔꯥꯏꯠ ꯀꯥꯎꯟꯁꯤꯜꯒꯤ ꯃꯥꯏꯀꯩꯗꯒꯤ ꯑꯣꯒꯁꯀꯤ ꯇꯥꯡ 21 ꯉꯔꯥꯡ ꯄ꯭ꯔꯦꯁ ꯔꯤꯂꯤꯁ ꯑꯃ ꯊꯣꯛꯂꯛꯂꯤ꯫ ꯍꯥꯏꯔꯤꯕ ꯄ꯭ꯔꯦꯁ ꯔꯤꯂꯤꯁ ꯑꯁꯤꯗ ꯄꯜꯂꯤꯕ ꯃꯔꯨꯑꯣꯏꯕ ꯋꯥꯐꯝ ꯈꯔꯅ ꯗꯦꯃꯣꯀ꯭ꯔꯦꯁꯤ ꯑꯃꯁꯨꯡ ꯇ꯭ꯔꯥꯏꯕꯦꯜ ꯔꯥꯏꯠꯇ ꯃꯣꯀꯔꯤ ꯇꯧꯔꯦ꯫ NH2ꯗ ꯄꯕ꯭ꯂꯤꯛ ꯇ꯭ꯔꯥꯟꯁꯄꯣꯔꯠ ꯑꯃꯨꯛ ꯍꯟꯅ ꯆꯠꯊꯕ ꯑꯁꯤ ꯑꯀꯟꯕ ꯃꯑꯣꯡꯗ ꯀꯟꯗꯦꯝꯅꯦꯁꯟ ꯇꯧꯋꯦ ꯍꯥꯏꯕ ꯋꯥꯐꯝ ꯐꯣꯡꯗꯣꯔꯛꯂꯤ꯫ ꯀꯨꯀꯤ ꯍ꯭ꯌꯨꯃꯦꯟ ꯔꯥꯏꯠ ꯀꯥꯎꯟꯁꯤꯜ, KHRCꯅ ꯑꯀꯟꯕ ꯃꯑꯣꯡꯗ ꯀꯟꯗꯦꯝ ꯇꯧꯈ꯭ꯔꯦ꯫ ꯍꯥꯏꯔꯤꯕ ꯑꯁꯤ ꯅꯦꯁꯅꯦꯜ ꯍꯥꯏꯋꯦ 2 ꯏꯝꯐꯥꯜ, ꯗꯤꯃꯥꯄꯨꯔ ꯑꯃꯁꯨꯡ ꯒꯨꯋꯥꯍꯥꯇꯤ ꯉꯔꯥꯡ ꯑꯣꯒꯁꯀꯤ ꯇꯥꯡ 21, ꯏꯪ 2026ꯇ ꯅꯦꯁꯅꯦꯜ ꯍꯥꯏꯋꯦ 2ꯗ ꯄꯕ꯭ꯂꯤꯛ ꯇ꯭ꯔꯥꯟꯁꯄꯣꯔꯠ ꯁꯔꯚꯤꯁꯦꯁ ꯑꯃꯨꯛ ꯍꯟꯅ ꯔꯤꯖꯨꯝ ꯇꯧꯈꯤꯕ ꯑꯁꯤ ꯑꯀꯟꯕ ꯃꯑꯣꯡꯗ ꯌꯥꯅꯤꯡꯗꯦ ꯍꯥꯏꯔꯤ꯫ ꯃꯁꯤ ꯁꯥꯟꯇꯤ ꯅꯠꯇꯦ, ꯃꯁꯤ ꯐꯣꯔꯁ ꯄꯤꯁꯅꯤ ꯍꯥꯏꯔꯤ꯫ ꯇꯣꯉꯥꯟ ꯇꯣꯉꯥꯟ ꯇꯥꯔꯕ ꯄ꯭ꯔꯖꯥꯁꯤꯡꯗ ꯍꯧꯖꯤꯛꯀꯤ ꯑꯣꯏꯅ ꯖꯁꯇꯤꯁ ꯄꯤꯗ꯭ꯔꯤꯕ ꯑꯁꯤꯒꯤ ꯃꯥꯡꯑꯣꯏꯅꯅ ꯁ꯭ꯇꯦꯠ ꯄꯥꯋꯔ ꯁꯤꯖꯤꯟꯅꯗꯨꯅ ꯑꯟꯗꯦꯃꯣꯀ꯭ꯔꯦꯇꯤꯛ ꯑꯣꯏꯕ ꯃꯑꯣꯡꯗ ꯑꯃꯁꯨꯡ ꯑꯟꯀꯣꯟꯁꯇꯤꯇ꯭ꯌꯨꯁꯅꯦꯜ ꯑꯣꯏꯕ ꯃꯑꯣꯡꯗ ꯆꯠꯊꯕꯅꯤ ꯍꯥꯏꯅ ꯃꯔꯥꯜ ꯁꯤꯔꯤ꯫ ꯃꯈꯥ ꯇꯥꯅ ꯆꯦꯔꯣꯜ ꯑꯁꯤꯗ ꯄꯜꯂꯤꯕꯅ ꯏꯟꯗꯤꯌꯥ ꯒꯣꯚꯔꯟꯃꯦꯟꯠ ꯑꯃꯁꯨꯡ ꯃꯅꯤꯄꯨꯔ ꯒꯣꯚꯔꯟꯃꯦꯟꯠꯅ ꯀ꯭ꯂꯦꯝ ꯇꯧꯔꯤ ꯃꯗꯨꯗꯤ ꯄꯦꯁꯦꯟꯖꯔ 125 ꯀꯨꯀꯤꯅ ꯅꯝꯅ ꯇꯥꯕ ꯀꯥꯡꯄꯣꯛꯄꯤ ꯑꯃꯁꯨꯡ ꯅꯥꯒꯥꯅ ꯅꯝꯅ ꯇꯥꯕ ꯁꯦꯅꯥꯄꯇꯤ ꯀꯔꯤꯒꯨꯝꯕ ꯊꯣꯛꯍꯟꯅꯤꯡꯗꯕ ꯊꯧꯗꯣꯛ ꯑꯃꯠꯇ ꯊꯣꯛꯇꯅ ꯆꯠꯄ ꯉꯝꯂꯦ ꯍꯥꯏꯕ ꯋꯥꯐꯝ ꯄꯟꯕꯒ ꯂꯣꯏꯅꯅ ꯊꯣꯛꯍꯟꯅꯤꯡꯗꯕ ꯊꯧꯗꯣꯛꯁꯤꯡ ꯊꯣꯛꯇ꯭ꯔꯤꯕꯒꯤ ꯃꯔꯝꯗꯤ ꯍꯥꯏꯔꯤꯕ ꯍꯥꯏꯋꯦ ꯑꯁꯤꯗ ꯁꯦꯅꯤꯇꯥꯏꯖ ꯑꯃꯁꯨꯡ ꯃꯤꯂꯤꯇꯔꯥꯏꯖ ꯇꯧꯕꯒ ꯂꯣꯏꯅꯅ ꯃꯩꯇꯩ ꯁꯤꯚꯤꯂꯤꯌꯟꯁꯤꯡ ꯑꯁꯤ ꯑꯀꯟꯕ ꯌꯥꯝꯂꯕ ꯁꯦꯀꯨꯔꯤꯇꯤꯁꯤꯡꯅ ꯀꯣꯚꯔ ꯇꯧꯔꯒ, ꯏꯁꯀꯣꯔꯠ ꯇꯧꯔꯒ, ꯏꯟꯗꯤꯌꯟ ꯁꯦꯀꯨꯔꯤꯇꯤ ꯐꯣꯔꯁꯁꯤꯡꯅ ꯀꯨꯀꯤꯒꯤ ꯑꯦꯟꯁꯦꯁꯇ꯭ꯔꯦꯜ ꯂꯦꯟ ꯐꯥꯎꯗꯨꯅ ꯄꯨꯕꯅꯤ ꯍꯥꯏꯕ ꯋꯥꯐꯝꯁꯨ ꯐꯣꯡꯗꯣꯔꯛꯂꯤ꯫ ꯃꯈꯥ ꯇꯥꯅ ꯆꯦꯔꯣꯜ ꯑꯁꯤꯗ ꯄꯜꯂꯗꯨꯅ, ꯅꯣꯔꯃꯦꯜꯁꯤꯒꯤ ꯃꯤꯡꯗ ꯃꯇꯧ ꯀꯔꯝꯅ ꯀꯝꯃꯨꯅꯤꯇꯤ ꯑꯃꯒꯤ ꯃꯤꯑꯣꯏꯕꯨ ꯑꯩꯈꯣꯏꯒꯤ ꯂꯝ ꯑꯁꯤꯕꯨ ꯐꯥꯎꯗꯨꯅ ꯄꯨꯔꯒ ꯁ꯭ꯇꯦꯠꯅ ꯐꯦꯁꯤꯂꯤꯇꯦꯠ ꯇꯧꯔꯤꯕꯅꯣ? ꯃꯤꯑꯣꯏ ꯀꯌꯥ ꯑꯃ ꯍꯧꯖꯤꯛ ꯔꯤꯂꯤꯐ ꯀꯦꯝꯞꯇ ꯂꯩꯔꯤ꯫ ꯃꯁꯤꯗ ꯅꯠꯇꯅ ꯖꯁꯇꯤꯁ ꯐꯪꯗꯔꯦ ꯍꯥꯏꯕ ꯋꯥꯐꯝ ꯐꯣꯡꯗꯣꯛꯄꯒ ꯂꯣꯏꯅꯅ ꯃꯁꯤꯒꯤ ꯑꯦꯛꯁꯟ ꯑꯁꯤ ꯀꯨꯀꯤ ꯇ꯭ꯔꯥꯏꯕ ꯈꯛꯇꯪꯗ ꯅꯠꯇꯦ, ꯃꯁꯤ ꯏꯟꯗꯤꯌꯥꯁꯤꯗ ꯂꯩꯔꯤꯕ ꯇ꯭ꯔꯥꯏꯕꯦꯜ ꯀꯝꯃꯨꯅꯤꯇꯤꯁꯤꯡꯒꯤ ꯃꯔꯛꯇ ꯆꯠꯊꯕꯅꯤ ꯑꯃꯁꯨꯡ ꯐꯟꯗꯥꯃꯦꯟꯇꯦꯜ ꯄ꯭ꯔꯤꯟꯁꯤꯄꯜꯁꯤꯡ ꯏꯟꯗꯤꯌꯥꯒꯤ ꯗꯦꯃꯣꯀ꯭ꯔꯦꯁꯤꯗ ꯃꯥꯌꯣꯛꯇꯅꯤ꯫ ꯃꯁꯤꯅ ꯍꯥꯏꯅꯤꯡꯂꯤ ꯃꯗꯨꯗꯤ ꯁꯥꯊꯤꯕ ꯃꯦꯁꯦꯖ ꯑꯃ ꯄꯤꯔꯤ꯫ ꯇ꯭ꯔꯥꯏꯕꯦꯜ ꯂꯦꯟ, ꯇ꯭ꯔꯥꯏꯕꯦꯜ ꯑꯣꯇꯣꯅꯣꯃꯤ ꯑꯃꯁꯨꯡ ꯇ꯭ꯔꯥꯏꯕꯦꯜ ꯁꯦꯐ ꯃꯦꯖꯣꯔꯤꯇꯦꯔꯤꯌꯟ ꯑꯦꯖꯦꯟꯗꯥꯗ ꯁꯦꯀꯦꯟꯗꯔꯤꯅꯤ ꯍꯥꯏꯕ ꯋꯥꯐꯝ ꯌꯥꯎꯅ ꯐꯣꯡꯗꯣꯛꯂꯤ꯫ ꯃꯈꯥ ꯇꯥꯅ ꯃꯔꯥꯜ ꯁꯤꯔꯗꯨꯅ ꯏꯟꯗꯤꯌꯥ ꯒꯣꯚꯔꯟꯃꯦꯟꯠ ꯑꯃꯁꯨꯡ ꯃꯅꯤꯄꯨꯔ ꯒꯣꯚꯔꯟꯃꯦꯟꯠꯅ ꯃꯩꯇꯩ ꯀꯝꯃꯨꯅꯤꯇꯤꯒꯤ ꯃꯤꯆꯪꯗ ꯂꯩꯔꯦ ꯍꯥꯏꯅ ꯃꯔꯥꯜ ꯁꯤꯕꯒ ꯂꯣꯏꯅꯅ KHRCꯅ ꯑꯀꯟꯕ ꯃꯑꯣꯡꯗ ꯏꯟꯗꯤꯌꯥ ꯒꯣꯚꯔꯟꯃꯦꯟꯠꯗ ꯈꯨꯗꯛꯇ ꯗꯤꯚꯥꯏꯗ ꯑꯦꯟ ꯔꯨꯜ ꯇꯦꯛꯇꯤꯛꯁ ꯀꯨꯀꯤ ꯀꯝꯃꯨꯅꯤꯇꯤꯁꯤꯡꯒꯤ ꯃꯔꯛꯇ ꯆꯠꯊꯔꯤꯕ ꯑꯁꯤ ꯈꯨꯗꯛꯇ ꯂꯦꯞꯀꯗꯕꯅꯤ꯫ ꯁꯔꯦꯟꯗꯔ ꯒ꯭ꯔꯨꯞꯁꯤꯡ ꯁꯤꯖꯤꯟꯅꯗꯨꯅ ꯀꯨꯀꯤ ꯄ꯭ꯔꯖꯥꯁꯤꯡꯒꯤ ꯃꯔꯛꯇ ꯏꯟꯇꯔꯅꯦꯜ ꯀꯟꯐ꯭ꯂꯤꯛ, ꯀꯟꯐ꯭ꯌꯨꯖꯟ ꯑꯃꯁꯨꯡ ꯗꯤꯚꯤꯖꯟ ꯀ꯭ꯔꯤꯌꯦꯠ ꯇꯧꯅꯕ ꯍꯣꯠꯅꯔꯣꯏꯗꯕꯅꯤ ꯍꯥꯏꯅꯁꯨ ꯐꯣꯡꯗꯣꯛꯈ꯭ꯔꯦ꯫ ꯃꯁꯤꯗ ꯅꯠꯇꯅ ꯁꯨꯗ ꯂꯩꯔꯤꯕ ꯁꯁꯄꯦꯟꯁꯟ ꯑꯣꯐ ꯑꯣꯄꯔꯦꯁꯟꯒꯤ ꯐꯦꯛꯁꯟꯁꯤꯡ ꯑꯃꯁꯨꯡ ꯄ꯭ꯔꯣꯛꯁꯤ ꯁꯤꯚꯤꯜ ꯕꯣꯗꯤꯁꯤꯡ ꯁꯤꯖꯤꯟꯅꯗꯨꯅ ꯐꯣꯔꯁꯇ ꯅꯣꯔꯃꯦꯜꯁꯤ ꯄꯨꯔꯛꯅꯕ ꯍꯣꯠꯅꯔꯛꯂꯤꯕꯁꯤ ꯃꯥꯏ ꯄꯥꯛꯄ ꯉꯝꯃꯣꯏ ꯑꯃꯁꯨꯡ ꯌꯥꯕ ꯉꯝꯂꯣꯏ ꯍꯥꯏꯕ ꯋꯥꯐꯝ ꯑꯁꯤꯅꯤ꯫ ꯆꯦꯔꯣꯜ ꯑꯁꯤꯗ ꯃꯈꯥ ꯇꯥꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯃꯃꯤꯡ ꯄꯜꯂꯗꯨꯅ ꯍꯥꯏꯔꯤ ꯃꯗꯨꯗꯤ ꯀꯨꯀꯤ ꯀꯝꯃꯨꯅꯤꯇꯤꯁꯤꯡꯒꯤ ꯑꯣꯏꯕ ꯄꯣꯂꯤꯇꯤꯀꯦꯜ ꯖꯁꯇꯤꯁ ꯑꯊꯨꯕꯗ ꯄꯨꯔꯛꯎ ꯑꯃꯁꯨꯡ ꯖꯁꯇꯤꯁ ꯄꯨꯔꯛꯄꯗ ꯊꯦꯡꯊꯍꯜꯂꯅꯨ ꯍꯥꯏꯕ ꯋꯥꯐꯝ ꯌꯥꯎꯅ ꯐꯣꯡꯗꯣꯛꯄꯒ ꯂꯣꯏꯅꯅ ꯂꯣꯡ ꯁ꯭ꯇꯦꯟꯗꯤꯡ ꯄꯣꯂꯤꯇꯤꯀꯦꯜ ꯗꯤꯃꯥꯟ ꯑꯃ ꯐꯪꯅꯕꯒꯤꯗꯃꯛꯇ ꯀꯨꯀꯤ ꯄ꯭ꯔꯖꯥꯁꯤꯡꯒꯤ ꯑꯣꯏꯕ ꯇꯣꯉꯥꯟꯕ ꯁꯦꯄꯔꯦꯠ ꯁ꯭ꯇꯦꯠ ꯅꯠꯇ꯭ꯔꯒꯅ ꯌꯨꯅꯤꯌꯟ ꯇꯦꯔꯤꯇꯣꯔꯤ ꯂꯦꯖꯤꯁꯂꯦꯆꯔ ꯌꯥꯎꯕ ꯄꯤꯕ ꯅꯠꯇꯅ ꯇꯨꯡ ꯀꯣꯏꯕ ꯁꯣꯂꯨꯁꯟ ꯄꯨꯔꯛꯄ ꯉꯝꯂꯣꯏ ꯍꯥꯏꯕ ꯋꯥꯐꯝ ꯌꯥꯎꯅꯁꯨ ꯐꯣꯡꯗꯣꯛꯈꯤ꯫ ꯃꯈꯥ ꯇꯥꯅ ꯋꯥꯔꯦꯞ ꯇꯔꯨꯛ ꯑꯃꯒ ꯂꯧꯕꯒ ꯂꯣꯏꯅꯅ ꯑꯍꯥꯟꯕ ꯋꯥꯔꯦꯞꯇ ꯅꯔꯦꯟꯗ꯭ꯔ ꯃꯣꯗꯤꯅ ꯂꯨꯆꯤꯡꯕ BJP ꯒꯣꯚꯔꯟꯃꯦꯟꯠꯅ ꯀꯨꯀꯤ ꯀꯝꯃꯨꯅꯤꯇꯤꯁꯤꯡꯕꯨ ꯐꯣꯔꯁ ꯅꯣꯔꯃꯦꯜꯁꯤ ꯄꯨꯔꯛꯅꯕꯒꯤꯗꯃꯛ ꯆꯠꯊꯔꯤꯕ ꯑꯁꯤ ꯑꯟꯗꯦꯃꯣꯀ꯭ꯔꯦꯇꯤꯛ ꯑꯃꯁꯨꯡ ꯑꯟꯀꯣꯟꯁꯇꯤꯇ꯭ꯌꯨꯁꯅꯦꯜ ꯑꯣꯏ ꯍꯥꯏꯕ ꯋꯥꯐꯝ ꯄꯜꯂꯤ꯫ ꯑꯅꯤꯁꯨꯕ ꯄꯣꯏꯟꯠꯇꯅ ꯁꯦꯀ꯭ꯌꯨꯔꯤꯇꯤ ꯐꯣꯔꯁꯁꯤꯡ ꯁꯤꯖꯤꯟꯅꯗꯨꯅ ꯀꯝꯃꯨꯅꯤꯇꯤ ꯑꯃꯒꯤ ꯃꯤꯑꯣꯏꯁꯤꯡ ꯄꯨꯕꯗ ꯐꯦꯁꯤꯂꯤꯇꯦꯠ ꯇꯧꯕ ꯀꯟꯗꯦꯝ ꯇꯧꯕꯒ ꯂꯣꯏꯅꯅ ꯑꯍꯨꯝꯁꯨꯕ ꯋꯥꯔꯦꯞꯇ ꯒꯣꯚꯔꯟꯃꯦꯟꯠ ꯑꯣꯐ ꯏꯟꯗꯤꯌꯥꯅ ꯗꯤꯚꯥꯏꯗ ꯑꯦꯟ ꯔꯨꯜ ꯄꯣꯂꯤꯁꯤ ꯀꯨꯀꯤ ꯀꯝꯃꯨꯅꯤꯇꯤꯁꯤꯡꯒꯤ ꯃꯔꯛꯇ ꯆꯠꯊꯔꯦ ꯍꯥꯏꯕ ꯋꯥꯐꯝ ꯄꯜꯂꯤ꯫ ꯃꯔꯤꯁꯨꯕ ꯋꯥꯔꯦꯞꯇꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯑꯊꯨꯕꯗ ꯖꯁꯇꯤꯁ ꯄꯨꯔꯛꯄꯒ ꯂꯣꯏꯅꯅ ꯁꯦꯄꯔꯦꯠ ꯁ꯭ꯇꯦꯠ ꯌꯨꯅꯤꯌꯟ ꯇꯦꯔꯤꯇꯣꯔꯤ ꯀꯨꯀꯤ ꯄ꯭ꯔꯖꯥꯁꯤꯡꯒꯤꯗꯃꯛꯇ ꯄꯤꯌꯨ ꯍꯥꯏꯕꯁꯤꯅꯤ꯫ ꯗꯤꯁꯃꯤꯁ ꯇꯧꯈ꯭ꯔꯕ ꯄꯨꯂꯤꯁ ꯑꯃ ꯂꯨꯄꯥ 50,000ꯒꯤ ꯗꯤꯃꯥꯟꯒ ꯃꯔꯤ ꯂꯩꯅꯅ ꯐꯥꯔꯦ ꯍꯥꯏꯔꯤ꯫ ꯊꯧꯗꯣꯛ ꯑꯁꯤ ꯏꯔꯥꯏ ꯅꯨꯃꯤꯠꯇ 50,000ꯒꯤ ꯗꯤꯃꯥꯟ ꯇꯧꯔꯝꯕ ꯍꯥꯠꯀꯅꯤ ꯑꯃꯁꯨꯡ ꯑꯔꯥꯟꯕ ꯀꯦꯁ ꯄꯥꯟꯁꯤꯟꯒꯅꯤ ꯍꯥꯏꯅ ꯇꯧꯔꯝꯕ ꯀꯣꯟꯁꯇꯦꯕꯜ ꯗꯤꯁꯃꯤꯁ ꯇꯧꯈ꯭ꯔꯕ ꯄꯨꯂꯤꯁ ꯑꯃ ꯐꯥꯔꯦ ꯍꯥꯏꯅ ꯄꯨꯂꯤꯁꯀꯤ ꯁ꯭ꯇꯦꯠꯃꯦꯟ ꯑꯃꯗ ꯃꯈꯥ ꯇꯥꯅ ꯄꯜꯂꯤ꯫ ꯍꯥꯏꯔꯤꯕ ꯃꯤꯑꯣꯏ ꯑꯁꯤꯒꯤ ꯃꯃꯤꯡ ꯔꯣꯁꯟ ꯔꯥꯖꯥ, ꯆꯍꯤ 37 ꯀꯧꯏ꯫ ꯃꯍꯥꯛ ꯃꯣꯍꯟꯒꯔꯥꯖ ꯒꯣꯁꯤꯟꯒ ꯗꯤꯁꯇ꯭ꯔꯤꯛꯇ ꯂꯩꯕꯅꯤ ꯍꯥꯏꯅꯁꯨ ꯄꯥꯎ ꯑꯃꯅ ꯃꯈꯥ ꯇꯥꯔꯤ꯫